ꯑꯃꯨꯀꯣ ꯑꯃꯗꯤ UCMꯅ ꯄꯨꯟꯖꯔꯒ ꯁꯦꯝꯖꯕ The Great June Uprising Unity Dayꯒꯤ observation ꯀꯃꯤꯇꯤꯅ ꯑꯩꯈꯣꯏ ꯀꯦꯀ꯭ꯔꯨꯄꯥꯠꯇ ꯖꯨꯟꯒꯤ ꯇꯥꯡ 18, 2025ꯗ ꯄꯥꯡꯊꯣꯛꯆꯔꯤꯕ The Great June Uprising Unity Day ꯑꯁꯤ 24ꯔꯛ ꯁꯨꯕ ꯑꯩꯈꯣꯏꯒꯤ ꯅꯤꯡꯁꯤꯡ ꯊꯧꯔꯝꯅꯤ꯫ ꯃꯐꯝ ꯑꯁꯤꯗ ꯑꯩꯈꯣꯏ ꯆꯍꯤ ꯈꯨꯗꯤꯡꯒꯤ ꯖꯨꯟꯒꯤ ꯇꯥꯡ 18ꯗ ꯑꯩꯈꯣꯏ ꯅꯤꯡꯁꯤꯡ ꯊꯧꯔꯝ ꯄꯥꯡꯊꯣꯛꯑꯒ ꯃꯇꯝ ꯃꯇꯝꯒꯤ ꯑꯣꯏꯔꯛꯏꯕ ꯑꯩꯈꯣꯏ ꯏꯔꯩꯄꯥꯛ ꯏꯔꯝꯗꯝ ꯁꯤꯡꯅꯕ ꯃꯌꯥꯝꯗꯣ ꯃꯗꯨ ꯊꯦꯡꯅꯅꯕꯒꯤ ꯑꯅꯧꯕ ꯐꯤꯔꯦꯞ ꯑꯃꯃꯝ ꯑꯩꯈꯣꯏ ꯃꯅꯤꯄꯨꯔꯒꯤ ꯃꯤꯌꯥꯝꯅ ꯄꯨꯟꯅꯁꯨ ꯍꯦꯛ ꯍꯦꯛ ꯂꯧꯃꯤꯟꯅꯕ ꯅꯨꯃꯤꯠ ꯑꯃꯅꯤ꯫ ꯑꯗꯨꯒ ꯑꯩꯈꯣꯏ ꯃꯅꯤꯄꯨꯔꯒꯤ ꯑꯄꯨꯟꯕ ꯁꯛꯇꯝꯁꯤ ꯁꯥꯡꯂꯕ ꯆꯍꯤꯁꯤ ꯚꯥꯔꯠ ꯁꯔꯀꯥꯔꯅ ꯃꯑꯣꯡ ꯑꯃ ꯅꯠꯇ꯭ꯔꯒ ꯃꯑꯣꯡ ꯑꯃꯗ ꯑꯗꯨꯃꯛ ꯑꯩꯈꯣꯏꯒꯤ ꯊꯨꯒꯥꯏꯅꯕ ꯍꯣꯠꯅꯕ, ꯂꯝꯗꯝꯁꯤꯗ ꯈꯨꯟꯗꯥꯃꯤꯟꯅꯔꯤꯕ ꯀꯥꯡꯂꯨꯞ ꯐꯨꯔꯨꯞꯁꯤꯡꯒꯤ ꯃꯔꯛꯇ ꯑꯃꯗꯅ ꯑꯃ ꯍꯥꯏꯖꯤꯜ, ꯑꯃꯗꯅ ꯑꯃ ꯍꯥꯏꯖꯤꯜ ꯇꯧꯔꯒ ꯑꯩꯈꯣꯏ ꯃꯁꯦꯟꯒꯤ ꯊꯥꯖꯕ ꯋꯥꯠꯍꯜꯂꯒ ꯑꯩꯈꯣꯏ ꯃꯁꯦꯟ ꯌꯦꯡꯊꯤꯅꯍꯟꯕꯒꯤ ꯐꯤꯕꯝ ꯑꯃ ꯂꯩꯗꯨꯅ ꯃꯅꯤꯄꯨꯔꯁꯤ ꯇꯪ ꯇꯥꯗꯕ ꯐꯤꯕꯝ ꯑꯃꯗ ꯂꯩꯕꯁꯤ ꯀꯨꯏꯔꯦ꯫ ꯃꯗꯨꯃꯛꯅ ꯃꯔꯝ ꯑꯣꯏꯔꯒ ꯃꯅꯤꯄꯨꯔꯒꯤ ꯃꯤꯌꯥꯝꯁꯤ ꯊꯦꯡꯈꯥꯡ ꯀꯌꯥꯗ ꯏꯍꯧ ꯆꯪꯁꯤꯟꯕ, ꯑꯗꯨꯅ ꯑꯩꯈꯣꯏꯒꯤ ꯁꯨꯒ ꯅꯣꯝꯒꯗꯕ ꯇꯧꯒꯗꯕ ꯃꯇꯝꯗ ꯑꯩꯈꯣꯏ ꯃꯇꯝ ꯌꯥꯝ ꯁꯣꯝꯗ ꯏꯍꯧ ꯆꯪꯁꯤꯟꯈꯤꯗ ꯃꯥꯡꯕ, ꯑꯩꯈꯣꯏꯒꯤ ꯑꯁꯤꯒꯨꯝꯕ ꯐꯤꯕꯝ ꯀꯌꯥ ꯑꯃ ꯑꯣꯏꯍꯟꯕꯗꯨꯅ ꯉꯁꯤꯗꯤ ꯃꯅꯤꯄꯨꯔꯗ ꯍꯤꯡꯃꯤꯟꯅꯔꯤꯕ ꯈꯨꯟꯗꯥꯃꯤ ꯐꯨꯔꯨꯞꯁꯤꯡꯒꯤ ꯃꯔꯛꯇ ꯑꯃꯒ ꯑꯃꯒ ꯊꯥꯖꯅꯕꯒꯤ ꯆꯥꯡꯁꯦ ꯌꯥꯝ ꯋꯥꯡꯍꯜꯂꯦꯕ꯫ ꯃꯁꯤ ꯚꯥꯔꯠ ꯁꯔꯀꯥꯔꯅ ꯊꯣꯛꯍꯟꯕꯅꯦꯕ꯫ ꯁꯤꯒꯨꯝꯕ ꯊꯧꯑꯣꯡ ꯃꯌꯥꯝꯁꯦ ꯊꯦꯡꯅꯅꯕ ꯍꯣꯠꯅꯕꯗ ꯂꯝꯗꯝꯁꯤꯒꯤ ꯃꯤꯌꯥꯝ, ꯃꯔꯨꯑꯣꯏꯅ ꯌꯦꯜꯍꯧꯃꯤ ꯑꯣꯏꯔꯤꯕ ꯃꯤꯌꯥꯝꯁꯤꯒꯤ ꯃꯔꯛꯇ ꯑꯩꯈꯣꯏ ꯃꯤꯑꯣꯏ ꯀꯌꯥ ꯑꯃ ꯊꯋꯥꯏ ꯊꯥꯈ꯭ꯔꯦ, ꯃꯤꯑꯣꯏ ꯀꯌꯥ ꯑꯃ ꯑꯁꯣꯛ ꯑꯄꯟ ꯅꯪꯈ꯭ꯔꯦ, ꯃꯤꯑꯣꯏ ꯀꯌꯥ ꯑꯃꯅ ꯀꯩꯁꯨꯝꯁꯪꯗ ꯂꯩꯗꯅ ꯑꯋꯥ ꯑꯅꯥ ꯈꯥꯡꯉꯤꯑꯕ꯫ ꯃꯁꯤ ꯚꯥꯔꯠ ꯁꯔꯀꯥꯔꯅ ꯇꯧꯍꯟꯕꯅꯦꯕ꯫ ꯑꯩꯈꯣꯏ ꯃꯅꯤꯄꯨꯔꯒꯤ ꯆꯝꯅ ꯍꯤꯡꯖꯕ, ꯁꯨꯔ ꯅꯣꯝꯃ ꯍꯤꯡꯖꯕ, ꯃꯤꯉꯣꯟꯗ ꯀꯥꯏꯖꯗꯕ, ꯃꯤꯑꯣꯛ ꯃꯤꯆꯥꯟ ꯐꯖꯕ, ꯍꯣꯁꯄꯤꯇꯥꯂꯤꯇꯤ ꯌꯥꯝ ꯐꯕ ꯃꯅꯤꯄꯨꯔꯤꯁꯤꯡꯁꯦ ꯉꯁꯤꯗꯤ ꯑꯀꯟ ꯑꯀꯟꯕ ꯋꯥ ꯉꯥꯡꯕ, ꯑꯗꯨꯒ ꯑꯦꯖꯤꯇꯦꯁꯟ ꯌꯥꯝ ꯄꯥꯝꯕ, ꯏꯍꯧ ꯌꯥꯝ ꯄꯥꯝꯕ ꯑꯃꯒꯤ ꯃꯑꯣꯡꯗ ꯚꯥꯔꯠ ꯁꯔꯀꯥꯔꯅ ꯑꯣꯟꯊꯣꯛꯄꯤꯔꯦꯕ꯫ ꯇꯁꯦꯡꯕꯒꯤꯗꯤ ꯃꯅꯤꯄꯨꯔꯒꯤ ꯃꯤꯌꯥꯝꯗꯤ ꯑꯗꯨꯒꯨꯝꯕ ꯀꯥꯡꯂꯨꯞ ꯐꯨꯔꯨꯞ ꯑꯃ ꯅꯠꯇꯦ꯫ ꯑꯩꯈꯣꯏꯒꯤ ꯍꯧꯈ꯭ꯔꯕ ꯄꯨꯋꯥꯔꯤ ꯁꯥꯈꯤꯅꯤ꯫ ꯌꯥꯝꯅ ꯏꯪꯅ ꯆꯤꯛꯅ ꯂꯩꯖꯕ, ꯌꯥꯝꯅ ꯂꯦꯝꯕ, ꯃꯤ ꯑꯔꯥꯛꯄ ꯃꯤ ꯈꯨꯗꯤꯡꯃꯛ ꯇꯔꯥꯝꯅ ꯑꯣꯛꯄ ꯅꯨꯡꯁꯤꯕ ꯀꯥꯡꯕꯨ ꯑꯃ ꯑꯣꯏꯕꯅꯦꯕ꯫ ꯑꯗꯨꯕꯨ ꯚꯥꯔꯠ ꯁꯔꯀꯥꯔꯅ ꯃꯅꯤꯄꯨꯔꯒꯤ ꯑꯄꯨꯟꯕ ꯁꯛꯇꯝꯁꯦ ꯍꯟꯖꯤꯟ ꯍꯟꯖꯤꯟ ꯊꯨꯒꯥꯏꯅꯕ ꯍꯣꯠꯅꯕꯗꯒꯤ ꯉꯁꯤꯁꯨ ꯃꯗꯨꯒꯤ ꯆꯩꯊꯦꯡ ꯈꯝ ꯊꯦꯡꯅ ꯐꯪꯉꯤꯕ꯫ ꯆꯍꯤ 2 ꯍꯦꯟꯅ ꯃꯅꯤꯄꯨꯔꯗ ꯇꯪ ꯇꯥꯗꯕ ꯐꯤꯕꯝ ꯑꯃ ꯂꯩꯁꯦ ꯚꯥꯔꯠ ꯁꯔꯀꯥꯔꯅ ꯃꯅꯤꯄꯨꯔꯒꯤ ꯊꯨꯒꯥꯏꯅꯕ ꯍꯣꯠꯅꯕꯗꯒꯤꯅꯦꯕ꯫ ꯑꯩꯈꯣꯏ ꯂꯝꯗꯝꯁꯤ ꯂꯩꯃꯤꯟꯅꯔꯤꯕ ꯀꯥꯡꯂꯨꯞ ꯐꯨꯔꯨꯞꯁꯤꯡꯗ ꯌꯥꯝ ꯍꯦꯟꯅ ꯁꯥꯎꯅꯤꯡꯕꯒꯤ ꯃꯍꯨꯠꯇ ꯃꯅꯤꯄꯨꯔ ꯊꯨꯒꯥꯏꯅꯕ ꯍꯣꯠꯅꯕꯁꯦ ꯚꯥꯔꯠ ꯁꯔꯀꯥꯔꯗ ꯍꯦꯟꯅ ꯑꯩꯈꯣꯏ ꯃꯗꯨꯒꯤ ꯃꯔꯥꯜꯗꯣ ꯑꯩꯈꯣꯏ ꯁꯤꯖꯤꯟꯅꯤꯡꯉꯦꯕ꯫ ꯃꯔꯝꯗꯤ ꯚꯥꯔꯠ ꯁꯔꯀꯥꯔꯅ ꯑꯣꯏꯔꯣꯏꯗꯕ ꯋꯥꯐꯝ ꯀꯌꯥ ꯑꯃ, ꯐꯣꯜꯁ ꯄ꯭ꯔꯣꯃꯤꯁ ꯀꯌꯥ ꯑꯃ, ꯑꯗꯨꯒꯨꯝꯕ ꯀꯥꯡꯂꯨꯞ ꯐꯨꯔꯨꯞꯇ ꯌꯨꯝꯐꯝ ꯑꯣꯏꯕ ꯈꯨꯠꯂꯥꯏ ꯄꯥꯏꯕꯁꯤꯡ ꯑꯗꯨꯗ ꯑꯩꯈꯣꯏ ꯊꯥꯖꯕ ꯄꯤꯔꯒ ꯃꯈꯣꯏꯅ ꯏꯔꯥꯡ ꯀꯌꯥ ꯇꯧꯍꯜꯂꯒ ꯂꯝꯗꯝꯁꯤꯗ ꯇꯪ ꯇꯥꯗꯕ ꯐꯤꯕꯝ ꯑꯃ ꯑꯣꯏꯍꯟꯕꯅꯦꯕ꯫ ꯃꯗꯨꯒꯤꯗꯃꯛꯇ ꯉꯁꯤꯃꯛꯁꯨ ꯚꯥꯔꯠ ꯁꯔꯀꯥꯔꯅ ꯑꯩꯈꯣꯏ ꯑꯉꯛꯄ ꯐꯪꯅ ꯍꯧꯖꯤꯛ ꯁꯥꯟꯅꯗꯅ, ꯗꯤꯚꯤꯁꯤꯚ ꯒꯦꯝ ꯀꯌꯥ ꯁꯥꯟꯅꯗꯅ ꯃꯅꯤꯄꯨꯔ ꯍꯧꯖꯤꯛ ꯌꯥꯝ ꯃꯑꯣꯡ ꯆꯥꯗꯕ ꯐꯤꯕꯝ ꯑꯃꯗ, ꯆꯪꯅꯕ ꯌꯥꯗꯕ ꯐꯤꯕꯝ ꯑꯃꯗ ꯂꯩꯍꯜꯂꯤꯕꯅꯦꯕ꯫ ꯃꯁꯤꯒꯤ ꯗꯥꯏꯇ ꯄꯨꯝꯅꯃꯛ ꯚꯥꯔꯠ ꯁꯔꯀꯥꯔꯅ ꯄꯨꯒꯗꯕꯅꯦꯕ꯫ ꯚꯥꯔꯠ ꯁꯔꯀꯥꯔꯅ ꯍꯧꯖꯤꯛ ꯌꯥꯝꯅ ꯃꯌꯥꯝꯗ ꯐꯖ ꯐꯖꯕ ꯃꯥꯟꯕ, ꯋꯥꯔꯦꯞ ꯃꯥꯟꯕ, ꯃꯌꯥꯝꯒꯤ ꯏꯟꯇꯔꯦꯁ ꯃꯥꯟꯕ, ꯋꯥꯔꯦꯞ ꯃꯥꯟꯕ ꯋꯥꯐꯝ ꯀꯌꯥ ꯑꯃꯗꯤ ꯂꯥꯎꯊꯣꯛꯄ, ꯊꯕꯛ ꯑꯣꯏꯅ ꯑꯃ ꯇꯧꯗꯕ꯫ ꯁꯦ, ꯈꯨꯗꯝ ꯑꯣꯏꯅ 2023ꯒꯤ ꯃꯦꯒꯤ 3ꯗꯒꯤ ꯍꯧꯈꯤꯕ ꯏꯔꯥꯡꯁꯤꯒꯤ ꯃꯇꯨꯡ ꯇꯥꯔꯛꯄꯗ ꯃꯅꯤꯄꯨꯔꯒꯤ ꯃꯤꯌꯥꯝꯅ ꯂꯥꯎꯗꯨꯅ ꯂꯥꯛꯏꯕ ꯋꯥꯐꯝꯁꯤꯡ ꯇꯥꯕ ꯃꯥꯟꯕ ꯈꯔ ꯌꯥꯎꯏ ꯃꯣꯏꯅ꯫ ꯑꯗꯨꯒ ꯊꯕꯛ ꯑꯣꯏꯅꯗꯤ ꯃꯗꯨ ꯇꯧꯔꯛꯇꯕ꯫ ꯁꯝꯅ ꯍꯥꯏꯔꯕꯗ, ꯑꯩꯈꯣꯏ ꯃꯦꯒꯤ ꯇꯥꯡ 19ꯗꯒꯤ ꯃꯣꯏꯅ ꯂꯥꯎꯊꯣꯛꯄ, ꯁꯔꯀꯥꯔꯅ ꯂꯥꯎꯊꯣꯛꯈꯤꯕ ꯑꯃ ꯂꯩ꯫ ꯏꯟꯗꯤꯌꯥꯒꯤ ꯌꯨꯅꯤꯌꯟ ꯇꯦꯔꯤꯇꯣꯔꯤ ꯑꯃꯗꯤ ꯁ꯭ꯇꯦꯠꯁꯤꯡꯗ ꯑꯩꯈꯣꯏꯒꯤ ꯃ꯭ꯌꯥꯟꯃꯥꯔꯤꯁꯤꯡ ꯑꯃꯗꯤ ꯑꯩꯈꯣꯏꯒꯤ ꯕꯪꯒ꯭ꯂꯥꯗꯦꯁꯁꯤꯡ ꯏꯂꯤꯒꯦꯜ ꯑꯣꯏꯕ ꯁꯤꯗ ꯂꯩꯕꯁꯤꯡꯁꯤ ꯗꯤꯇꯦꯛ ꯇꯧ ꯍꯥꯏꯕ ꯑꯃ ꯋꯥꯐꯝ ꯑꯃ ꯂꯩꯈ꯭ꯔꯦꯕ, ꯊꯥ ꯑꯃꯒꯤ ꯃꯅꯨꯡꯗ꯫ ꯃꯗꯨ ꯍꯌꯦꯡ ꯊꯥ ꯑꯃ ꯐꯥꯗꯣꯏꯅꯦ꯫ ꯑꯗꯨ ꯃꯅꯤꯄꯨꯔꯒꯤ ꯑꯣꯏꯕ ꯋꯥꯐꯝꯗꯗꯤ, ꯃꯔꯨꯑꯣꯏꯅ ꯃꯅꯤꯄꯨꯔꯗ ꯂꯩꯕ ꯏꯁꯨꯁꯤ ꯕꯪꯒ꯭ꯂꯥꯗꯦꯁꯀꯤ ꯑꯃꯗꯤ ꯃ꯭ꯌꯥꯟꯃꯥꯔꯒꯤ ꯋꯥꯐꯝꯁꯤꯗ ꯃ꯭ꯌꯥꯟꯃꯥꯔꯗꯒꯤ ꯆꯪꯉꯛꯄ ꯏꯂꯤꯒꯦꯜ ꯏꯃꯤꯒ꯭ꯔꯦꯟꯁꯤꯡꯁꯤꯅꯦꯕ ꯍꯦꯟꯅ ꯏꯁꯨ ꯑꯣꯏꯔꯤꯁꯦ꯫ ꯑꯁꯥꯝꯗꯅ ꯕꯪꯒ꯭ꯂꯥꯗꯦꯁꯤꯅ ꯑꯣꯏꯔꯝꯕ ꯌꯥꯏ꯫ ꯑꯗꯨꯕꯨ ꯃꯅꯤꯄꯨꯔꯗ ꯈ꯭ꯋꯥꯏꯗꯒꯤ ꯏꯁꯨ ꯑꯣꯏꯔꯤꯕ ꯃ꯭ꯌꯥꯟꯃꯥꯔꯗꯒꯤ ꯆꯪꯉꯛꯄ ꯏꯂꯤꯒꯦꯜ ꯏꯃꯤꯒ꯭ꯔꯦꯟꯁꯤꯡꯁꯤ ꯊꯥ ꯑꯃꯒꯤ ꯃꯅꯨꯡꯗ ꯗꯤꯇꯦꯛ ꯇꯧ ꯍꯥꯏꯕ, ꯚꯥꯔꯠꯀꯤ ꯃꯐꯝ ꯈꯨꯗꯤꯡꯃꯛꯇ ꯇꯧꯅꯧ ꯍꯥꯏꯕ ꯃꯇꯨꯡ ꯏꯟꯅ ꯃꯅꯤꯄꯨꯔꯗ ꯀꯌꯥ ꯌꯥꯝ ꯇꯧꯔꯒꯦ ꯃꯅꯤꯄꯨꯔ ꯒꯣꯔꯃꯦꯟ? ꯄ꯭ꯔꯁꯤꯗꯦꯟ ꯔꯨꯜꯒꯤ ꯃꯈꯥ ꯂꯩꯕ ꯃꯅꯤꯄꯨꯔ ꯒꯣꯔꯃꯦꯟꯅ ꯃꯦꯒꯤ ꯇꯥꯡ 19ꯗ ꯊꯣꯛꯈꯤꯕ, ꯃꯦ 19ꯗꯒꯤ ꯖꯨꯟ 19ꯗ ꯊꯥ ꯑꯃ ꯐꯥꯒꯗꯕ, ꯃꯁꯤ ꯃꯅꯨꯡꯗ ꯃ꯭ꯌꯥꯟꯃꯥꯔꯤ ꯀꯌꯥ ꯏꯂꯤꯒꯦꯜ ꯏꯃꯤꯒ꯭ꯔꯦꯟ ꯀꯌꯥ ꯂꯩꯔꯦ, ꯈꯁꯤ ꯗꯤꯇꯦꯛ ꯇꯧꯔꯒꯦ ꯉꯁꯤꯐꯥꯎ ꯂꯥꯎꯊꯣꯛꯇ꯭ꯔꯤ ꯀꯩꯒꯤꯅꯣꯕ? ꯍꯌꯦꯡ ꯊꯥ ꯑꯃ ꯐꯥꯗꯣꯏꯅꯦꯕ꯫ ꯁꯤꯒꯨꯝꯕ ꯃꯌꯥꯝꯁꯤ ꯂꯩꯕ꯫ ꯑꯗꯨꯒ ꯑꯃꯅ ꯁꯨꯒꯤ ꯋꯥꯐꯝ ꯑꯃꯗ ꯃꯌꯥꯝꯗ ꯁꯤ ꯌꯥꯝꯅ ꯐꯖꯕ ꯃꯥꯜꯍꯜꯂꯒ ꯑꯩꯈꯣꯏꯗ ꯆꯃꯝꯅꯕ ꯑꯃ ꯄꯣꯛꯑꯦꯕ꯫ ꯁꯨꯁꯤ 2024ꯒꯤ ꯖꯨꯂꯥꯏꯒꯤ ꯇꯥꯡ 28 ꯂꯣꯏꯈ꯭ꯔꯕꯅꯦꯕ꯫ ꯁꯨꯒꯤ ꯀꯣꯏꯁꯟ ꯂꯩꯇ꯭ꯔꯦꯕ꯫ ꯑꯗꯣ ꯍꯧꯖꯤꯛ ꯁꯨꯒꯤ ꯀꯦꯝ 14ꯗꯒꯤ ꯇꯔꯦꯠꯇ ꯍꯟꯊꯍꯟꯕ, ꯃꯌꯥꯝꯗ ꯊꯥꯖꯕ, ꯃꯌꯥꯝꯗ ꯍꯔꯥꯎꯍꯟꯕ ꯃꯥꯜꯍꯟꯕ, ꯑꯗꯨꯒ ꯑꯩꯈꯣꯏꯒꯤ ꯇꯝꯄꯥꯛꯀꯤ ꯂꯝꯒ ꯅꯛꯅ ꯂꯩꯕ ꯁꯨꯒꯤ ꯗꯤꯖꯤꯒꯅꯦꯇꯦꯗ ꯀꯦꯝꯁꯤꯡ ꯑꯁꯤ ꯈꯔ ꯃꯅꯨꯡ ꯏꯟꯇꯤꯔꯤꯌꯔ ꯄꯥꯔꯠꯇ ꯈꯔ ꯃꯅꯨꯡ ꯍꯟꯖꯤꯜꯂꯒ ꯆꯪꯁꯤꯟꯈꯤꯒꯗꯕꯅꯤ ꯍꯥꯏꯔꯦ ꯀꯥꯏꯅ ꯍꯥꯏꯕ ꯄꯣꯠ ꯑꯃ ꯂꯩꯖꯩ꯫ ꯃꯁꯤ ꯍꯦꯛ ꯇꯥꯕꯗꯗꯤ ꯃꯤꯅ ꯇꯥꯕꯗꯤ ꯅꯨꯡꯉꯥꯏꯕ, ꯐꯖꯕ ꯊꯕꯛ ꯌꯥꯝ ꯇꯧ ꯃꯥꯟꯕ ꯋꯥꯅꯤ꯫ ꯃꯁꯤ ꯃꯤꯅꯤꯡꯂꯦꯁ ꯑꯣꯏꯕ ꯋꯥꯐꯝ ꯑꯃꯅꯦꯕ꯫ ꯃꯔꯝꯗꯤ ꯁꯨꯁꯦ ꯂꯩꯇ꯭ꯔꯦꯕ꯫ ꯁꯨ ꯂꯩꯇ ꯇꯥꯔꯒꯗꯤ ꯃꯈꯣꯏꯁꯤ ꯑꯟꯂꯣꯐꯨꯜ ꯑꯥꯎꯠꯐꯤꯠꯅꯦꯕ꯫ ꯑꯗꯨꯗꯗꯤ ꯃꯈꯣꯏ ꯐꯥꯔꯒ ꯄꯨꯜꯂꯒ as per the law of the land ꯃꯈꯣꯏ ꯕꯨꯛ ꯇꯧꯔꯒ ꯃꯗꯨ ꯑꯥꯏꯟꯒꯤ ꯑꯣꯏꯕ ꯆꯞ ꯆꯥꯕ ꯊꯕꯛ ꯂꯧꯈꯠꯀꯗꯕꯅꯦꯕ꯫ ꯑꯗꯨꯒꯤ ꯃꯍꯨꯠꯇ ꯑꯥꯏꯟꯒꯤ ꯑꯣꯏꯕ ꯊꯕꯛ ꯂꯧꯈꯠꯄꯒꯤ ꯃꯍꯨꯠꯇ ꯃꯁꯤ ꯁꯨꯃꯥꯏꯅ ꯇꯧꯔ ꯈꯔ ꯆꯪꯁꯤꯜꯂ ꯂꯩꯌꯨ, ꯁꯨꯒꯤ ꯀꯦꯝ ꯈꯔ ꯍꯟꯗꯣꯛꯎꯒ ꯍꯥꯏꯕꯁꯤ ꯄꯣꯂꯤꯇꯤꯀꯦꯜ ꯔꯦꯇꯣꯔꯤꯛ ꯑꯣꯏꯕ, ꯃꯤꯌꯥꯝꯗ ꯀꯩꯅꯣꯝꯃ ꯗ꯭ꯔꯃꯥ ꯃꯥꯟꯕ ꯑꯃ ꯊꯕꯛ ꯑꯃ ꯇꯧꯔꯤꯑꯕ꯫ ꯁꯤꯒꯨꯝꯕ ꯊꯕꯛꯁꯦ ꯃꯁꯤ ꯑꯩꯈꯣꯏ ꯇꯧꯐꯝ ꯊꯣꯛꯇꯦ꯫ ꯑꯗꯣ ꯑꯩꯈꯣꯏ ꯚꯥꯔꯠ ꯁꯔꯀꯥꯔꯅ ꯇꯦꯔꯣꯔꯤꯁ ꯑꯃꯗꯤ ꯇꯦꯔꯣꯔꯤꯖꯝꯒꯤ ꯊꯧꯑꯣꯡꯁꯤꯡꯁꯤ ꯀꯔꯝꯍꯥꯏꯅ ꯑꯥꯔꯊ ꯍꯟꯒꯦꯕ ꯏꯟꯗꯤꯌꯥꯗ? ꯖꯝꯃꯨ ꯀꯥꯁꯃꯤꯔ ꯔꯣꯝꯗ ꯑꯃꯗꯤ ꯚꯥꯔꯠꯀꯤ ꯇꯣꯉꯥꯟ ꯇꯣꯉꯥꯟꯕ ꯃꯐꯝꯗ ꯃꯨꯁꯂꯤꯝ ꯇꯦꯔꯣꯔꯤꯁꯁꯤꯡꯅ ꯇꯧꯕ ꯑꯦꯇꯦꯛꯁꯤꯡꯒꯤ ꯋꯥꯍꯟꯊꯣꯛ, ꯑꯗꯩ ꯃꯨꯁꯂꯤꯝ ꯇꯦꯔꯣꯔꯤꯁꯅ ꯀꯔꯝꯕ ꯗꯤꯐꯤꯅꯤꯁꯟ, ꯀꯔꯝꯕ ꯋꯥꯍꯟꯊꯣꯛꯅꯣ ꯃꯣꯏꯅ ꯍꯜꯂꯤꯁꯦ? ꯑꯗꯨꯒ ꯃꯅꯤꯄꯨꯔꯗꯅ ꯀꯔꯝꯕ ꯋꯥꯍꯟꯊꯣꯛꯅꯣꯕ? ꯄꯍꯜꯒꯥꯝ ꯇꯦꯔꯣꯔꯤꯁ ꯑꯦꯇꯦꯛ ꯃꯇꯨꯡꯗ ꯚꯥꯔꯠ ꯁꯔꯀꯥꯔꯅ ꯃꯗꯨꯒꯤ ꯆꯨꯅꯕ ꯄꯥꯎꯈꯨꯝ ꯇꯦꯔꯣꯔꯤꯁꯀꯤ ꯃꯊꯛꯇ ꯄꯤꯕꯗ ꯅꯠꯇꯅ ꯇꯦꯔꯣꯔꯤꯁꯁꯤꯡꯕꯨ ꯏꯟꯁꯤꯜꯂꯦ ꯍꯥꯏꯕꯒꯤꯗꯃꯛꯇ ꯄꯥꯀꯤꯁꯇꯥꯟꯗꯁꯨ ꯄꯤꯌꯦꯕ꯫ ꯑꯗꯨꯒ ꯑꯩꯈꯣꯏꯒꯤ ꯖꯤꯔꯤꯕꯥꯝ ꯗꯤꯁꯇ꯭ꯔꯤꯛꯀꯤ ꯖꯀꯨꯔꯥꯗꯣꯔꯗ ꯊꯣꯛꯈꯤꯕ ꯑꯉꯥꯡ ꯑꯍꯨꯝ, ꯅꯨꯄꯤ ꯑꯍꯨꯝ ꯌꯥꯎꯅ ꯌꯥꯝ ꯇꯝꯊꯤꯕ ꯃꯤꯍꯥꯠ, ꯃꯗꯨꯒꯤ ꯍꯦꯟꯅ ꯇꯝꯊꯤꯕ ꯃꯤꯍꯥꯠ ꯍꯧꯖꯤꯛ ꯚꯥꯔꯠꯀꯤ ꯂꯩꯃꯥꯏ ꯑꯃꯠꯇꯗ ꯊꯣꯛꯇ꯭ꯔꯤꯑꯕ꯫ ꯑꯗꯨꯒꯨꯝꯕ ꯇꯦꯔꯣꯔꯤꯁꯁꯤꯡ ꯑꯗꯨꯒꯤ ꯃꯊꯛꯇꯅ ꯀꯔꯝꯕ ꯃꯈꯜꯒꯤ ꯑꯥꯔꯊ ꯍꯟꯒꯦꯕ? ꯑꯗꯨꯅ ꯇꯦꯔꯣꯔꯤꯁꯇ, ꯚꯥꯔꯠꯇ ꯇꯦꯔꯣꯔꯤꯁꯁꯤꯡꯗ ꯚꯥꯔꯠ ꯁꯔꯀꯥꯔꯅ ꯍꯟꯕꯁꯦ ꯃꯆꯦꯠ ꯃꯆꯦꯠ ꯃꯥꯒꯤ ꯃꯥꯒꯤ ꯍꯟꯅꯤꯡꯕ ꯃꯑꯣꯡꯗ ꯑꯥꯔꯊ ꯍꯟꯕꯁꯦ ꯃꯁꯤ ꯃꯔꯝ ꯆꯥꯗꯦꯕ꯫ ꯚꯥꯔꯠꯁꯤ ꯆꯞ ꯃꯥꯟꯅꯕ ꯂꯣ ꯑꯃꯅ, ꯆꯞ ꯃꯥꯟꯅꯕ ꯀꯟꯁꯇꯤꯇ꯭ꯌꯨꯁꯟ ꯑꯃꯅ ꯚꯥꯔꯠꯁꯤ ꯂꯩꯉꯥꯛꯏꯕꯅꯤ, ꯃꯁꯤꯅ ꯕꯥꯏꯟ ꯇꯧꯔꯤꯅꯦꯕ꯫ ꯑꯗꯨ ꯇꯥꯔꯒꯗꯤ ꯚꯥꯔꯠ ꯁꯔꯀꯥꯔꯅ ꯃꯅꯤꯄꯨꯔꯒꯤ ꯃꯤꯌꯥꯝꯗ ꯁꯥꯟꯅꯔꯤꯕ ꯂꯤꯂꯥꯁꯤ ꯇꯣꯛꯄꯤꯔꯣ꯫ ꯑꯗꯨ ꯇꯥꯔꯗꯤ ꯃꯅꯤꯄꯨꯔꯒꯤ ꯃꯤꯌꯥꯝꯁꯨ ꯐꯖꯕ ꯋꯥꯍꯩ ꯋꯥꯇꯥ ꯉꯥꯡꯉꯛꯀꯅꯤ, ꯑꯦꯟꯇꯤ ꯏꯟꯗꯤꯌꯥꯟ ꯑꯣꯏꯕ ꯋꯥꯍꯩ ꯉꯥꯡꯉꯣꯏ, ꯑꯗꯒꯤ ꯀꯟꯅ ꯀꯟꯅꯁꯨ ꯚꯥꯔꯠ ꯁꯔꯀꯥꯔꯕꯨ ꯆꯩꯔ ꯉꯥꯡꯉꯣꯏꯕ꯫ ꯑꯩꯈꯣꯏ ꯃꯤ ꯌꯥꯝ ꯆꯩꯒꯟꯕ, ꯚꯥꯔꯠꯀꯤ ꯁꯪꯕꯤꯙꯥꯟꯕꯨ ꯌꯥꯝ ꯁꯤꯡꯅꯕ, ꯚꯥꯔꯠꯀꯤ ꯂꯣꯕꯨ ꯌꯥꯝ ꯁꯤꯡꯅꯕ ꯀꯥꯡꯂꯨꯞ ꯑꯃ ꯅꯠꯇꯦꯕ꯫ ꯑꯗꯨꯕꯨ ꯚꯥꯔꯠ ꯁꯔꯀꯥꯔꯅ ꯏꯇꯠ ꯇꯠꯇꯅ ꯃꯅꯤꯄꯨꯔꯒꯤ ꯃꯤꯌꯥꯝꯁꯦ ꯁꯨꯝꯕ ꯊꯧꯑꯣꯡ ꯀꯌꯥ ꯆꯠꯊꯕꯗꯨꯅ ꯑꯩꯈꯣꯏ ꯃꯅꯤꯄꯨꯔꯒꯤ ꯃꯤꯌꯥꯝꯅ ꯉꯥꯡꯉꯣꯏꯗꯕ ꯋꯥ ꯉꯥꯡꯉꯛꯄ ꯁꯥꯎꯔꯛꯄꯅꯦꯕ꯫ ꯑꯗꯨꯅ ꯑꯩꯈꯣꯏ ꯀꯦꯀ꯭ꯔꯨꯄꯥꯠ ꯑꯁꯦ ꯑꯗꯨꯒꯨꯝꯕ ꯃꯅꯤꯄꯨꯔꯒꯤ ꯑꯄꯨꯟꯕ ꯁꯛꯇꯝ ꯉꯥꯛꯅꯕꯒꯤꯗꯃꯛ ꯊꯋꯥꯏꯅ ꯄꯟꯊꯥ ꯄꯤꯈ꯭ꯔꯕ ꯑꯊꯧꯕꯁꯤꯡꯒꯤ ꯌꯥꯇꯥꯐꯝ ꯃꯐꯝ ꯑꯃꯅꯤ꯫ ꯍꯥꯏꯔꯤꯕ ꯀꯦꯀ꯭ꯔꯨꯄꯥꯠ ꯑꯁꯤꯅ ꯂꯩꯔꯤ ꯃꯈꯩ ꯃꯅꯤꯄꯨꯔꯒꯤ ꯑꯄꯨꯟꯕ ꯁꯛꯇꯝꯗ ꯁꯤꯡꯅꯔꯛꯄ ꯁꯨꯡꯉꯝ ꯉꯝꯃꯣꯏ꯫ ꯀꯦꯀ꯭ꯔꯨꯄꯥꯠꯅ ꯂꯩꯔꯤ ꯃꯈꯩ ꯃꯅꯤꯄꯨꯔꯒꯤ ꯑꯄꯨꯟꯕ ꯁꯛꯇꯝꯗ ꯁꯤꯡꯅꯔꯛꯄ ꯈꯨꯗꯤꯡꯃꯛ ꯆꯞ ꯆꯥꯅ ꯊꯦꯡꯅꯔꯛꯀꯅꯤ ꯍꯥꯏꯕꯒꯤ ꯁꯤꯝꯕꯣꯂꯤꯛ ꯑꯣꯏꯕ ꯑꯗꯨꯒꯨꯝꯕ ꯃꯐꯝ ꯑꯃꯅꯤ꯫ ꯑꯗꯨꯅ ꯉꯁꯤꯒꯤ ꯅꯨꯃꯤꯠ, ꯁꯦꯡꯂꯕ ꯅꯨꯃꯤꯠ, ꯖꯨꯟ 18ꯒꯤ ꯅꯨꯃꯤꯠ, 2025 ꯅꯨꯃꯤꯠ ꯑꯁꯤꯗꯁꯨ ꯃꯅꯤꯄꯨꯔꯒꯤ ꯃꯤꯌꯥꯝꯅ ꯑꯃꯨꯛꯀꯁꯨ ꯀꯦꯀ꯭ꯔꯨꯄꯥꯠꯀꯤ ꯂꯩꯃꯥꯏꯗ ꯀꯦꯀ꯭ꯔꯨꯄꯥꯠꯀꯤ ꯑꯊꯧꯕꯁꯤꯡꯒꯤ ꯌꯥꯇꯥꯐꯝ ꯑꯣꯏꯔꯤꯕ ꯁꯦꯡꯂꯕ ꯃꯐꯝꯗ ꯂꯦꯞꯄꯒ ꯑꯃꯨꯛꯀꯁꯨ ꯋꯥꯁꯛꯂꯤ꯫ ꯃꯗꯨꯗꯤ ꯃꯅꯤꯄꯨꯔꯒꯤ ꯑꯄꯨꯟꯕ ꯁꯛꯇꯝ, ꯃꯅꯨꯡꯒꯤ ꯑꯣꯏꯒꯦꯔꯥ, ꯃꯄꯥꯟꯒꯤ ꯑꯣꯏꯒꯦꯔꯥ, ꯅꯠꯇ꯭ꯔꯒ ꯄ꯭ꯔꯤꯊꯤꯕꯤꯒꯤ ꯑꯀꯟꯕ ꯐꯣꯔꯁ ꯑꯃ ꯑꯣꯏꯔꯒꯦꯔꯥ, ꯃꯗꯨ ꯊꯨꯒꯥꯏꯅꯕ ꯃꯑꯣꯡꯗ ꯑꯩꯈꯣꯏ ꯆꯞ ꯆꯥꯅ ꯊꯦꯡꯅꯒꯅꯤ꯫ ꯃꯗꯨꯗ ꯑꯩꯈꯣꯏ ꯊꯋꯥꯏ ꯊꯥꯈꯤꯕ ꯌꯥꯏ, ꯁꯣꯛꯈꯤꯕ ꯌꯥꯏ, ꯄꯟꯈꯤꯕ ꯌꯥꯏ꯫ ꯃꯗꯨꯒꯤꯗꯃꯛꯇ ꯃꯅꯤꯄꯨꯔꯒꯤ ꯃꯤꯌꯥꯝꯅ ꯆꯤꯡꯅꯕ ꯂꯩꯇꯦ꯫ ꯑꯗꯨꯅ ꯀꯅꯥꯒꯨꯝꯕ ꯂꯝꯗꯝꯗ ꯍꯤꯡꯃꯤꯟꯅꯔꯤꯕ ꯀꯥꯡꯂꯨꯞ ꯐꯨꯔꯨꯞ ꯑꯣꯏꯒꯦꯔꯥ, ꯚꯥꯔꯠ ꯁꯔꯀꯥꯔ ꯑꯣꯏꯒꯦꯔꯥ, ꯃꯅꯤꯄꯨꯔ ꯊꯨꯒꯥꯏꯅꯕꯒꯤ ꯃꯪ ꯃꯪꯉꯛꯀꯅꯨ꯫ ꯑꯩꯈꯣꯏ ꯄꯨꯟꯅ ꯍꯤꯡꯃꯤꯟꯅꯁꯤ, ꯄꯨꯟꯅ ꯆꯥꯎꯈꯠꯃꯤꯟꯅꯁꯤ, ꯄꯨꯟꯅ ꯅꯨꯡꯉꯥꯏ ꯌꯥꯏꯐꯅ ꯄꯥꯟꯃꯤꯟꯅꯁꯤ꯫ ꯑꯩꯈꯣꯏꯅ ꯑꯩꯈꯣꯏꯒꯤ ꯇꯨꯡ ꯏꯔꯥꯏꯕꯛꯁꯦ ꯑꯩꯈꯣꯏ ꯃꯁꯦꯟ ꯂꯦꯞꯃꯤꯟꯅꯅꯕ ꯑꯩꯈꯣꯏ ꯌꯥꯜꯂꯨꯞ ꯐꯨꯔꯨꯞ ꯑꯣꯏꯃꯤꯟꯅꯔꯤꯕ ꯂꯝꯗꯝꯒꯤ ꯈꯨꯟꯗꯥꯃꯤ ꯑꯩꯈꯣꯏ ꯄꯨꯝꯅꯃꯛꯅ ꯐꯤꯔꯦꯞ ꯂꯧꯃꯤꯟꯅꯁꯤ꯫ ꯃꯗꯨ ꯅꯠꯇꯗꯅ ꯚꯥꯔꯠ ꯁꯔꯀꯥꯔꯒꯤ ꯆꯤꯔꯣꯟꯗ, ꯚꯥꯔꯠ ꯁꯔꯀꯥꯔꯒꯤ ꯑꯣꯏꯗꯕ ꯐꯣꯜꯁ ꯄ꯭ꯔꯣꯃꯤꯁ ꯀꯌꯥꯗꯨꯗ ꯊꯥꯖꯔꯒ ꯑꯩꯈꯣꯏꯒꯤ ꯇꯣꯉꯥꯟꯕ ꯍꯣꯝꯂꯦꯟ ꯇꯥꯟꯅꯕ ꯅꯠꯇ꯭ꯔꯒ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯇꯧꯅꯦꯒ ꯈꯟꯕ ꯋꯥꯐꯝꯗꯨꯗꯤ ꯃꯔꯨꯚꯨꯃꯤꯗ ꯉꯥ ꯐꯥꯕ ꯆꯠꯄ ꯑꯣꯏꯅ ꯊꯣꯛꯀꯅꯤ꯫ ꯑꯗꯨꯅ ꯑꯗꯨꯒ ꯑꯉꯥꯡꯅ ꯊꯥ ꯄꯤꯌꯨ ꯍꯥꯏꯕ ꯗꯤꯃꯥꯟ ꯃꯥꯟꯕ ꯑꯗꯨꯒꯨꯝꯕ ꯃꯑꯣꯡꯗꯨꯗꯤ ꯇꯧꯕꯤꯒꯅꯨ ꯍꯥꯏꯕ ꯋꯥꯐꯝꯁꯤꯃꯁꯨ ꯊꯝꯖꯔꯒ ꯑꯩꯈꯣꯏ ꯄꯨꯟꯅ ꯅꯨꯡꯁꯤ ꯆꯥꯟꯅꯅ ꯍꯤꯡꯃꯤꯟꯅꯁꯤ꯫ ꯑꯗꯨꯅ ꯀꯥꯡꯂꯨꯞ ꯐꯨꯔꯨꯞ ꯈꯨꯗꯤꯡꯃꯛꯇ ꯑꯩꯈꯣꯏ ꯉꯁꯤ ꯐꯥꯎꯕꯗ ꯌꯥꯝꯅ ꯂꯥꯟꯅ ꯎꯕꯒꯤ ꯑꯩꯈꯣꯏꯗ ꯍꯩꯅꯕꯤ ꯂꯩꯖꯗꯦ꯫ ꯑꯗꯨꯕꯨ ꯀꯅꯥꯒꯨꯝꯕ ꯃꯤꯑꯣꯏ ꯈꯔꯅ ꯃꯅꯤꯄꯨꯔ ꯊꯨꯒꯥꯏꯅꯕ ꯍꯣꯠꯅꯕ ꯀꯥꯡꯕꯨꯁꯤꯡ ꯑꯗꯨꯗꯤ ꯑꯩꯈꯣꯏꯅ ꯀꯩꯗꯧꯉꯩꯗꯁꯨ ꯆꯨꯝꯅ ꯎꯔꯣꯏ꯫ ꯃꯗꯨꯒꯨꯝꯕꯗꯨꯗꯤ ꯑꯩꯈꯣꯏ ꯀꯔꯤꯒꯨꯝꯕ ꯃꯑꯣꯡ ꯑꯃꯠꯇꯗ ꯑꯩꯈꯣꯏ ꯅꯦꯒꯣꯁꯤꯌꯦꯠ ꯇꯧꯔꯣꯏ, ꯀꯝꯄ꯭ꯔꯣꯃꯥꯏꯁ ꯇꯧꯔꯣꯏ ꯍꯥꯏꯕ ꯋꯥꯐꯝꯁꯤꯁꯨ ꯊꯝꯖꯔꯤ꯫